ꯍꯥꯞꯆꯤꯜꯂꯦ, ꯁꯨꯃꯥꯏꯅ ꯉꯧꯔꯦ ꯀꯣ꯫ ꯀꯗꯥꯏꯅꯣ, ꯀꯗꯥꯏꯅꯣ? ꯁꯦ, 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 ꯄꯥꯁꯣꯏ ꯇꯣ꯫ ꯁꯤꯒꯨꯝꯕꯁꯤ, ꯁꯤꯁꯦ ꯈꯪꯕ꯭ꯔꯥ? ꯁꯤꯁꯦ ꯄ꯭ꯂꯥꯁꯅꯤꯅ꯫ ꯁꯤꯁꯤꯅꯅꯦ ꯍꯦꯟꯅ ꯁꯠꯇꯣꯏꯅꯦꯕ ꯍꯣꯔꯦꯟ ꯅꯪꯒꯤ ꯅꯌꯥꯗꯣ꯫ ꯁꯨꯃꯥꯏꯅ ꯇꯧꯔꯒ, ꯁꯦ! ꯁꯦ! ꯃꯌꯥ ꯀꯩꯅꯣ ꯃꯦꯟꯕ ꯆꯠꯇꯣꯏꯕ꯫ ꯁꯦ ꯀꯣ, ꯍꯣꯔꯦꯟ ꯁꯤꯒꯨꯝꯕꯅ ꯕꯥꯆꯧꯅ ꯍꯥꯏꯈ꯭ꯔꯕꯅꯦꯕꯀꯣ, ꯕꯥꯆꯧꯒꯤ ꯐ꯭ꯔꯦꯟꯗꯨꯅꯦꯕ ꯈꯪꯕ꯭ꯔꯥ? ꯕꯥꯖꯤ ꯏꯔꯦꯝꯕꯗꯨꯅꯦꯕꯀꯣ, ꯃꯉꯣꯟꯗ ꯍꯥꯏꯈ꯭ꯔꯕꯅꯦ, ꯍꯣꯔꯦꯟ ꯗꯦꯔꯤꯅꯥ ꯂꯥꯛꯀꯅꯤ, ꯄ꯭ꯂꯥꯁꯅꯅꯦ ꯍꯥꯏꯅ ꯃꯌꯥꯗꯣ ꯍꯥꯏꯅ ꯅꯣꯝꯃꯒ ꯁꯠꯂꯣꯅ ꯍꯥꯏꯈ꯭ꯔꯕꯅꯦꯕ, ꯈꯪꯉꯕ? ꯈꯪꯉꯕ? ꯍꯣꯔꯦꯟ ꯃꯌꯥ ꯂꯣꯏꯅꯃꯛ ꯁꯠꯇꯣꯛꯑꯣꯅ ꯍꯥꯏꯈ꯭ꯔꯕꯅꯦ ꯑꯩꯅ ꯍꯧꯖꯤꯛ꯫ ꯍꯣꯔꯦꯟꯗꯤ ꯃꯌꯥ ꯑꯃꯇ ꯌꯥꯎꯔꯣꯏꯗꯣ, ꯍꯣꯔꯦꯟꯗꯤ ꯅꯨꯡꯉꯥꯏꯖꯩ꯫ ꯑꯆꯥꯄꯣꯠ ꯆꯥꯕ ꯌꯥꯔꯣꯏ꯫ ꯑꯆꯥꯄꯣꯠ ꯆꯥꯕ ꯌꯥꯔꯣꯏꯌꯦ꯫ ꯆꯥꯕ ꯌꯥꯅꯕꯅꯤꯀꯣ, ꯅꯠꯇ꯭ꯔꯣ? Good morning, guys. Welcome back to my channel. ꯃꯌꯥꯝ ꯅꯨꯡꯉꯥꯏꯕ꯭ꯔꯥꯅ ꯈꯜꯂꯤ꯫ ꯉꯁꯤꯗꯤ ꯑꯩꯈꯣꯏ ꯅꯥꯎꯁꯦ ꯅꯍꯥꯟꯈꯩ ꯑꯩꯉꯣꯟꯗ ꯂꯝ ꯍꯦꯟꯕꯗꯣ ꯉꯁꯤ ꯔꯦꯀꯦꯠꯅ ꯀꯟꯊꯠꯄꯅꯤ꯫ ꯕꯤꯂꯥꯏ ꯀꯥꯏꯖꯔꯕ ꯄꯤꯁꯨꯝ ꯃꯊꯛꯇ꯫ ꯑꯩꯅ ꯈꯜꯂꯤꯅ ꯁꯦꯒꯥꯏꯔꯦ ꯁꯤꯅꯤ, ꯑꯣ, ꯐꯣꯠꯂꯦ ꯁꯤꯅꯤ꯫ ꯃꯈꯨꯟ ꯑꯃꯅꯤ ꯑꯗꯣ꯫ ꯄꯥꯛꯅ ꯊꯥꯕꯩꯅꯤꯗ꯫ ꯀꯩꯝ ꯇꯧꯅꯗ꯭ꯔꯦ꯫ ꯀꯣ꯫ ꯄꯤꯁꯨꯝ ꯃꯊꯛꯇ ꯀꯣ, ꯔꯥꯏꯠ ꯁꯥꯏꯠꯀꯤ ꯈꯔ ꯗꯥꯛ ꯈꯔ ꯇꯥꯔꯦ, ꯍꯥꯏꯗꯤ ꯏꯁꯤ ꯆꯪꯕꯒꯤ꯫ ꯁꯤ ꯀꯅꯥ ꯇꯧꯔꯤꯅꯣ? ꯀꯗꯥꯏꯗ ꯍꯪꯉꯤꯔꯥ? ꯁꯤ ꯀꯅꯥ ꯇꯧꯔꯤꯅꯣ? ꯇꯧꯔꯕ? ꯑꯣ, ꯕꯥꯆꯧꯅ꯫ ꯕꯥꯆꯧꯗ꯫ ꯕꯥꯆꯧ ꯄ꯭ꯂꯥꯁ ꯄꯥꯏꯔꯤꯀꯣ꯫ ꯌꯥꯗ ꯁꯠꯁꯅꯤ꯫ ꯀꯥꯛꯁꯤꯗꯣ, ꯀꯥꯛꯁꯤꯗꯣ, ꯅꯪꯒꯤ ꯀꯥꯛꯁꯤꯗꯣ꯫ ꯑꯣ꯫ ꯏꯕꯥꯅꯤ ꯉꯁꯥꯏ ꯑꯩꯗꯤ ꯂꯝ ꯎꯅꯕ ꯍꯥꯏꯇꯥꯔꯦꯅꯦ꯫ ꯑꯩꯅ ꯃꯥ ꯆꯦꯟꯊꯣꯛꯈ꯭ꯔꯦꯅ ꯑꯩꯅ ꯑꯣꯛꯑꯒ ꯕꯣꯜ ꯊꯥꯕ꯫ ꯃꯗꯨꯗ ꯄꯥꯜꯂꯤꯕ꯫ ꯑꯩꯅ ꯈꯜꯂꯤꯁꯦ ꯃꯥꯁꯦ ꯁꯦꯒꯥꯏꯔꯝꯃꯅꯤ ꯁꯤꯅꯤ, ꯄꯤꯁꯨꯝ ꯃꯊꯛꯇ ꯑꯩꯅ ꯊꯥꯈ꯭ꯔꯦꯁꯦ ꯑꯩ ꯈꯪꯗꯤ ꯈꯪꯉꯕꯀꯣ꯫ ꯁꯦꯒꯥꯏꯔꯝꯗ꯭ꯔꯦ꯫ ꯃꯥꯅ ꯑꯃꯨꯛꯇꯪ ꯃꯩ, ꯃꯥꯅ ꯑꯃꯨꯛꯇꯪ ꯅꯥꯔꯤꯀꯥꯟꯒꯤ, ꯅꯥꯔꯤꯀꯥꯟ ꯃꯥꯅ ꯑꯃꯨꯛꯇꯪ ꯋꯥ ꯇꯧꯔꯛꯄꯗꯩꯗꯤ ꯀꯥꯝꯈ꯭ꯔꯕ ꯍꯤꯟꯖꯥꯡ꯫ ꯁꯤꯁꯤꯅ ꯑꯣꯛ꯫ ꯀꯦꯖꯤ ꯃꯈꯥꯏꯗꯤ ꯍꯦꯜꯂꯦ꯫ ꯀꯥꯏꯗ? ꯁꯤ꯫ ꯁꯤ ꯑꯗꯨꯝ ꯊꯝꯃꯒꯦ꯫ ꯑꯩ ꯅꯨꯄꯤ ꯇꯥꯎꯔꯒ ꯆꯥꯅꯤꯡꯉꯤ, ꯊꯣꯡꯉꯒꯗꯤ ꯆꯥꯅꯤꯡꯗꯦ ꯍꯥꯏꯕ꯫ ꯑꯗꯨꯅ ꯀꯦꯖꯤ 1ꯗꯤ ꯐꯥꯗꯦ, ꯄꯋꯥ 3 ꯈꯔ ꯍꯦꯜꯂꯞ ꯀꯣ꯫ ꯆꯥꯕꯗꯤ ꯏꯆꯥꯅꯨꯄꯥꯒ ꯑꯩꯈꯣꯏ ꯑꯍꯨꯝ ꯈꯛꯇꯅꯤꯅ ꯆꯥꯗꯣꯏꯁꯦ꯫ ꯑꯩꯈꯣꯏꯅ ꯍꯧꯖꯤꯛ ꯑꯣꯛ ꯆꯥꯗ꯭ꯔꯦꯗꯅ꯫ ꯑꯗꯣ ꯉꯁꯤꯗꯤ ꯈ꯭ꯔꯤꯁꯃꯥꯁꯀ ꯑꯣꯏꯔꯦ꯫ ꯑꯗꯨꯒ ꯃꯌꯥꯝ, ꯃꯦꯔꯤ ꯈ꯭ꯔꯤꯁꯃꯥꯁ, ꯃꯦꯔꯤ ꯈ꯭ꯔꯤꯁꯃꯥꯁ ꯐꯣꯡꯗꯣꯛꯄ ꯑꯣꯏꯅ ꯑꯩꯈꯣꯏ ꯍꯧꯖꯤꯛ ꯑꯌꯨꯛ ꯑꯣꯛ ꯆꯥꯗꯣꯔꯦ꯫ ꯁꯤ ꯂꯩꯔꯦ, ꯁꯨꯃꯥꯏꯅ ꯉꯧꯔꯦ ꯀꯣ꯫ ꯑꯗꯨ ꯂꯣꯏꯅꯃꯛꯇꯤ ꯇꯧꯔꯦꯕꯀꯣ, ꯈꯔ ꯃꯥꯅ ꯄꯥꯝꯗꯕ ꯈꯔ ꯉꯧꯔꯅꯤ, ꯑꯗꯨꯒ ꯏꯆꯥꯅꯨꯄꯥ ꯏꯕꯥꯅꯤꯒꯤꯅ ꯈꯔ ꯊꯣꯡꯉꯅꯦꯕ꯫ ꯇꯥꯔꯛꯇꯅꯕ ꯋꯥꯡꯃꯟꯗ꯭ꯔꯣ? ꯋꯥꯡꯃꯟꯗ꯭ꯔꯣ? ꯁꯤꯗꯤ ꯑꯩꯈꯣꯏ ꯑꯍꯟꯁꯨ ꯇꯣꯡ ꯌꯥꯔꯅꯤꯅꯦ꯫ ꯑꯗꯨꯒ ꯁ꯭ꯋꯥꯏꯗ ꯀꯩꯅꯣꯝꯃ ꯀꯤꯅꯕ ꯑꯃ ꯊꯝꯃꯒꯀꯣ, ꯇꯧꯗꯕ ꯀꯥꯟꯗ ꯁꯨꯃꯥꯏꯅ ꯌꯥꯡꯈꯠꯂꯒ ꯊꯝꯅꯕ ꯑꯃ ꯇꯧꯔꯗꯤ, ꯅꯠꯇ꯭ꯔꯗꯤ ꯑꯗꯨ ꯇꯧꯔꯗꯤ ꯑꯉꯥꯡ ꯇꯥꯅꯤ ꯍꯥꯏꯕ꯫ ꯇꯥꯅꯤ ꯁꯤꯗꯤ꯫ ꯃꯥ ꯑꯗꯨꯝ ꯄ꯭ꯂꯥꯁꯇꯤꯛ ꯃꯥꯏ ꯀꯥꯔꯟꯗꯣ ꯑꯗꯨꯝ ꯃꯁꯥ ꯄꯨꯊꯖꯔꯒ ꯑꯗꯨꯝ ꯂꯩꯖꯒꯗꯧꯕꯗꯣ꯫ ꯇꯥꯔꯣꯏꯌꯦ꯫ ꯌꯥꯎ, ꯌꯥꯎ꯫ ꯀꯤꯔꯦ, ꯀꯤꯔꯦ꯫ ꯑꯣ, ꯁꯤꯗꯤ ꯉꯥꯏꯍꯥꯛ ꯈꯛꯇꯪ ꯁꯨꯃꯥꯏꯅ ꯇꯧꯔ ꯉꯥꯛꯈꯠꯂꯦꯕ ꯃꯣꯏ ꯑꯥꯗ꯫ ꯁꯤ ꯇꯧꯔ ꯉꯥꯛꯑꯦꯕ ꯃꯣꯏ꯫ ꯃꯃꯥꯏꯗ ꯎꯞꯁꯜꯂꯒ ꯍꯤꯞꯊꯕꯅ ꯐꯠꯇ꯭ꯔꯣ? ꯅꯣꯏꯅ ꯍꯥꯏꯕꯤꯗꯣꯏꯔꯣ? ꯑꯩꯈꯣꯏꯅ ꯍꯥꯏꯕꯤꯗꯣꯏ, ꯃꯥꯅ ꯍꯥꯏꯕꯤꯗꯣꯏ꯫ ꯀꯩ ꯌꯦꯡꯉꯦ? ꯖꯁ ꯃꯅꯤꯡꯗ ꯁꯦꯟꯅꯧꯋꯦ, ꯂꯣꯡꯅ ꯍꯥꯏꯊꯈꯤꯗꯅꯕ꯫ ꯀꯩꯁꯨ ꯇꯧꯔꯣꯏ, ꯑꯩ ꯁꯤꯗ ꯀꯤꯈꯠꯈꯤꯅꯦꯕ ꯁꯤ ꯁꯨꯃꯥꯏꯅ꯫ ꯑꯧ, ꯁꯤꯒꯤ ꯄꯤꯂꯔꯁꯤꯅꯗꯤ ꯐꯔꯦ꯫ ꯅꯨꯡꯉꯥꯏꯕ꯭ꯔꯥ, ꯃꯦꯝꯃ? ꯑꯩꯅ ꯍꯥꯏꯗꯣ, ꯊꯧꯔꯤ ꯑꯩꯈꯣꯏꯒꯤꯅꯦ, ꯑꯦꯅꯤ ꯇꯨ ꯑꯩꯒꯤ ꯁꯨꯇꯂꯤꯁꯦ ꯁꯤꯗ ꯍꯥꯞꯄꯦꯗꯅ, ꯑꯗꯣ ꯍꯣꯔꯦꯟ ꯁꯤ ꯆꯥꯛ ꯂꯥꯎ ꯆꯤꯡꯈꯠꯂꯒ, ꯍꯥꯏꯗꯤ ꯁꯤꯖꯤꯟꯅꯗꯕ ꯀꯥꯟꯗꯕ, ꯅꯠꯇ꯭ꯔꯗꯤ ꯂꯝꯕꯤ ꯆꯠꯊꯣꯛ ꯆꯠꯁꯤꯟꯗꯤ ꯅꯨꯡꯉꯥꯏꯇꯦꯗꯅ꯫ ꯌꯥꯔꯦ, ꯕꯥꯆꯧ ꯇꯣꯡꯉꯦ, ꯀꯨꯝꯊꯔꯣ꯫ ꯑꯍꯟ ꯇꯣꯡꯕ ꯌꯥꯔꯣꯏ ꯁꯤꯗꯤ ꯍꯥꯏꯔꯣ? ꯕꯥꯆꯧꯅ ꯍꯤꯞꯀꯗꯕꯅꯦ꯫ ꯕꯥꯆꯧꯅ ꯍꯤꯞꯀꯗꯕꯅꯦ ꯁꯤꯗꯤ꯫ ꯊꯧꯔꯤ ꯑꯝꯇ ꯄꯤꯕꯤꯔꯣ꯫ ꯍꯣꯏ꯫ ꯑꯁꯤ ꯀꯛꯑꯒ, ꯑꯁꯤ ꯁꯨꯇꯂꯤꯁꯦ ꯑꯩ ꯁꯤꯁꯦ ꯀꯩꯅꯣ ꯇꯧꯒꯦ꯫ ꯀꯩꯁꯨ ꯇꯧꯔꯦ, ꯐꯥꯒꯤ ꯇꯧꯅꯤ꯫ ꯕꯥꯆꯧꯗꯤ ꯍꯥꯏꯗꯤ ꯍꯥꯏꯗꯅ ꯕꯥ꯫ ꯅꯨꯡꯉꯥꯏꯕ꯭ꯔꯥ? ꯅꯨꯡꯉꯥꯏꯕ꯭ꯔꯥ? ꯃꯗꯤ ꯂꯨꯈꯝꯗꯣ ꯍꯥꯏꯗꯒꯤꯅꯤ꯫ ꯍꯥꯏꯗꯔꯣ, ꯍꯥꯏꯗꯔꯣ꯫ ꯁꯤꯁꯦ ꯑꯩ ꯀꯤꯈꯠꯀꯦꯕ ꯁꯨꯃꯥꯏꯅ꯫ ꯌꯥꯔꯦ, ꯀꯨꯝꯊꯔꯣ, ꯕꯥꯆꯧ ꯇꯣꯡꯒꯦ ꯂꯥꯛꯑꯣ꯫ ꯕꯥꯆꯧ ꯇꯣꯡꯒꯦ ꯂꯥꯛꯑꯣꯕ꯫ ꯅꯨꯡꯉꯥꯏꯕ꯭ꯔꯥ ꯌꯦꯡꯒꯦꯕ꯫ ꯑꯣ, ꯁꯤ ꯀꯤꯒꯦꯀꯣ, ꯑꯗꯨꯝ ꯐꯝꯃꯨꯀꯣ꯫ ꯁꯤ ꯊꯧꯔꯤꯁꯦ ꯀꯤꯒꯦꯕ ꯁꯤꯗ, ꯈꯪꯕ? ꯁꯨꯃꯥꯏꯅ ꯀꯤꯒꯦꯕ, ꯈꯪꯉꯕ? ꯂꯨꯄꯥ ꯀꯌꯥ ꯄꯤꯔꯤꯅꯣ? ꯂꯨꯄꯥ 200꯫ ꯀꯥꯏꯗꯒꯤ ꯂꯩꯔꯤꯅꯣ? ꯁꯤꯁꯦ ꯃꯌꯥꯡꯅ ꯔꯣꯗ ꯁꯥꯏꯗꯇ ꯐꯦ ꯐꯦ ꯍꯥꯏꯔ ꯇꯣꯡꯕꯗꯣ꯫ ꯇꯣꯡꯕꯗꯨꯔꯣ? ꯑꯁ, ꯂꯥꯎ, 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 ꯂꯥꯎ꯫ ꯕꯥꯆꯧꯒ ꯇꯣꯡꯁꯤ ꯂꯥꯎ꯫ ꯕꯥꯆꯧꯒ ꯇꯣꯡꯉꯣ꯫ ꯂꯥꯎ, ꯁꯦ, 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 ꯁꯦ꯫ ꯋꯥꯎ꯫ ꯋꯥꯎ꯫ ꯂꯥꯎ꯫ ꯏꯜꯂꯨ, ꯕꯥꯆꯧ, ꯂꯥꯎ꯫ ꯏꯜꯂꯨ꯫ ꯁꯦ, ꯑꯁ, ꯁꯤ ꯃꯨꯟꯗꯔꯦ, ꯅꯪ ꯇꯣꯡꯒꯦ ꯍꯥꯏꯔꯣ? ꯕꯥꯆꯧ꯫ ꯀꯩꯅꯣ ꯍꯥꯏꯔꯣ, ꯅꯪ ꯇꯣꯡꯒꯦ ꯍꯥꯏꯔꯣ? ꯂꯥꯎ, ꯍꯥꯏꯔꯣ, ꯁꯤ꯫ ꯕꯥꯆꯧ ꯇꯣꯡꯒꯦ ꯍꯥꯏꯔꯣ? ꯕꯥꯆꯧꯒ꯫ ꯁꯦ, ꯇꯣꯡꯒꯦ ꯍꯥꯏꯔꯣ꯫ ꯉꯥꯏꯈꯣꯀꯣ, ꯉꯥꯏꯈꯣ, ꯁꯤ ꯁꯦꯝꯈꯤꯒꯦ, ꯕꯕꯥ꯫ ꯁꯤ ꯁꯦꯝꯈꯤꯒꯦ꯫ ꯕꯥꯆꯧꯒ ꯇꯣꯡꯁꯦ ꯍꯥꯏꯔꯦ꯫ ꯉꯥꯏꯈꯣ, ꯉꯥꯏꯈꯣ, ꯉꯥꯏꯈꯣ꯫ ꯅꯣꯏ ꯕꯥꯒ ꯇꯣꯡꯉꯣ ꯑꯗꯨꯗꯤ꯫ ꯏꯁꯤꯡ ꯊꯛꯄ ꯌꯥꯔꯕꯣ? ꯌꯥꯏꯌꯦ, ꯕꯕꯥꯅ ꯀꯜꯂꯝꯕꯅꯦ꯫ ꯄꯨꯡ 12 ꯃꯤꯅꯤꯠ 15 ꯆꯠꯈ꯭ꯔꯦ꯫ ꯁꯤ ꯂꯩꯔꯦ, ꯑꯣꯛ ꯊꯣꯡꯕ꯫ ꯆꯥꯕ ꯑꯣꯛ ꯊꯣꯡꯕꯗꯤ ꯈꯖꯤꯛ ꯈꯛꯇꯪ ꯊꯣꯡꯉꯦꯕꯀꯣ꯫ ꯑꯗꯣ ꯈꯔ ꯉꯧꯔꯒ ꯊꯝꯈ꯭ꯔꯦ꯫ ꯁꯤꯕꯨꯗ ꯀꯣꯟꯅꯔꯅꯦꯕ꯫ ꯑꯩꯈꯣꯏ ꯑꯍꯨꯝ ꯈꯛꯇꯪ ꯆꯥꯗꯣꯏꯅꯤꯅ꯫ ꯑꯗꯨꯝ ꯀꯨꯏꯁꯨ ꯀꯨꯏꯔꯦ꯫ ꯁꯤꯗꯤ ꯉꯧꯔꯒ ꯊꯣꯡꯕꯅꯤꯅ ꯍꯥꯎꯅꯤ ꯏꯕꯨꯡꯉꯣ꯫ ꯁꯦ, ꯃꯍꯤꯁꯦ ꯂꯣꯏ ꯀꯪ ꯂꯩꯔꯝꯃꯦ꯫ ꯑꯩꯅ ꯃꯍꯤꯁꯦ ꯈꯔ ꯌꯥꯝꯃꯣꯅ ꯍꯥꯏꯕꯅꯤꯅ ꯃꯥꯅ꯫ ꯁꯤꯗꯤ ꯉꯧꯔꯒ ꯊꯣꯡꯕꯅꯦꯕ ꯏꯕꯨꯡꯉꯣ, ꯇꯥꯕ꯭ꯔꯥ? ꯑꯗꯨꯅ ꯍꯥꯎꯅꯤ꯫ ꯅꯣꯡ ꯇꯥꯔꯝꯗꯥꯏꯗ ꯇꯣꯠꯂꯒ ꯆꯥ ꯑꯁꯥꯕꯁꯤꯗ ꯑꯣꯛ ꯃꯇꯨꯝꯁꯤꯒ ꯆꯥꯕꯁꯤꯗꯤ ꯍꯦꯛꯇ꯫ ꯑꯣꯛꯁꯤꯁꯨ ꯍꯥꯎꯋꯦ꯫ ꯉꯧꯔꯒ ꯗꯤꯞ ꯐ꯭ꯔꯥꯏ ꯇꯧꯔꯒ ꯊꯣꯡꯕꯅꯤꯅ ꯍꯥꯎꯇ꯭ꯔꯣ ꯏꯕꯨꯡꯉꯣ? ꯍꯥ? ꯍꯥꯎꯇ꯭ꯔꯣ? ꯑꯣꯛꯀꯤ ꯋꯤꯡ꯫ ꯑꯣꯛꯀꯤ ꯋꯤꯡ ꯑꯃ ꯌꯥꯎ ꯂꯩꯔꯝꯃꯦ꯫ ꯁꯤꯅ ꯉꯔꯥꯡꯒꯤ ꯆꯤꯛꯀꯟ ꯋꯤꯡꯁ꯫ ꯃꯌꯥꯝ, ꯍꯧꯖꯤꯛ ꯄꯨꯡ 7, ꯅꯨꯡꯗꯥꯡꯒꯤ ꯄꯨꯡ 7 ꯇꯥꯁꯟꯈ꯭ꯔꯦ꯫ ꯉꯁꯥꯏꯒꯤꯁꯨ ꯑꯩꯁꯨ ꯑꯗꯨꯝ ꯐꯝꯊꯔꯒ ꯑꯩꯒꯤ ꯊꯕꯛ ꯑꯃ ꯇꯧꯔꯒ ꯂꯩꯔꯕꯀꯣ꯫ ꯑꯗꯨꯅ ꯍꯧꯖꯤꯛ ꯑꯃꯨꯛ ꯑꯩꯅ ꯑꯃꯨꯛ ꯀꯦꯃꯦꯔꯥ ꯑꯃꯨꯛ ꯄꯥꯏꯈꯠꯂꯤꯁꯤꯅ ꯅꯨꯡꯗꯥꯡꯒꯤ ꯆꯥꯛ ꯆꯥꯔꯁꯦꯅ ꯍꯥꯏꯔꯤꯕꯀꯣ꯫ ꯑꯗꯣ ꯄꯨꯡ 7ꯁꯨ ꯇꯥꯔꯕꯅꯤꯅ꯫ ꯑꯗꯣ ꯉꯁꯤꯗꯤ ꯊꯥꯡꯖꯁꯨ ꯊꯥꯡꯖ ꯑꯣꯏꯕ, ꯊꯥꯡꯖꯁꯤꯗꯤ ꯑꯩ ꯌꯥꯔꯤꯈꯩ ꯕ꯭ꯂꯣꯛꯁꯦ ꯉꯟꯇꯥꯅ ꯂꯣꯏꯁꯤꯟꯅꯕ ꯑꯩ ꯍꯣꯠꯅꯩꯌꯦꯕ, ꯊꯥꯡꯖꯒ ꯅꯣꯡꯃꯥꯏꯖꯤꯡꯒꯁꯤꯗꯤ꯫ ꯑꯩꯕꯨ ꯀꯥꯏ ꯆꯠꯈ꯭ꯔꯕꯖꯥꯠꯅꯣ ꯈꯪꯗꯦ꯫ ꯀꯩꯅꯣꯝꯃ ꯂꯩꯅꯦꯅ ꯆꯠꯈꯤꯕꯅꯤ꯫ ꯀꯔꯤ ꯂꯩꯔꯤꯅꯣ? ꯃꯪꯒꯟ ꯂꯩꯔꯨꯕ꯫ ꯃꯪꯒꯟ ꯀꯩꯗꯧꯒꯦ ꯍꯥꯏꯅꯣ? ꯃꯪꯒꯟ ꯉꯧꯒꯦ ꯍꯥꯏꯔꯣ? ꯍꯥ? ꯃꯪꯒꯟ ꯉꯧꯒꯦ ꯍꯥꯏꯔꯕ? ꯊꯣꯏꯕꯤ! ꯍꯣꯏ! ꯅꯪ ꯕꯥꯆꯧ, ꯅꯪ ꯕꯥꯔꯗꯦ ꯀꯨꯏꯗ꯭ꯔꯦ꯫ ꯃꯥꯆꯧꯅ ꯅꯪꯉꯣꯟꯗ ꯀꯔꯤ ꯂꯩꯕꯤꯌꯣꯅ ꯅꯍꯥꯟꯗꯒꯤ ꯍꯪꯉꯤꯗꯨꯗꯤ ꯑꯝꯇ ꯈꯨꯝꯃꯨ ꯂꯥꯎꯗꯅ꯫ ꯂꯥꯎ, ꯁꯤ ꯑꯝꯇ ꯑꯣꯟꯁꯤꯜꯂꯛꯑꯣꯁꯦ꯫ ꯁꯦ꯫ ꯀꯔꯤ ꯂꯩꯕꯤꯌꯨ ꯍꯥꯏꯅꯣꯕ? ꯀꯩ ꯃꯥ ꯇꯧꯏꯁꯤꯕꯣ? ꯃꯥꯏꯗꯤ ꯕꯣꯟ ꯂꯩꯕꯤꯌꯨ ꯍꯥꯏꯕꯅꯤꯅꯦ꯫ ꯑꯣ, ꯌꯥꯔꯦ, ꯑꯗꯨ ꯇꯥꯔꯗꯤ ꯂꯨꯄꯥ 5 ꯄꯤꯕ ꯑꯃ꯫ ꯍꯥ? ꯌꯥꯝ ꯐꯔꯦꯅꯦ, 5 ꯔꯨꯄꯤꯁꯅꯕꯨ ꯌꯥꯔꯗꯤ꯫ ꯃꯉꯥ ꯇꯔꯨꯛꯇꯕꯨ ꯂꯩꯊꯣꯛꯀꯦ ꯑꯗꯨꯗꯤ, ꯊꯣꯏꯕꯤ꯫ ꯍꯥ? ꯃꯔꯨ ꯃꯔꯥꯡꯅꯦ꯫ ꯕꯣꯕꯣꯅ ꯃꯔꯨ ꯃꯔꯥꯡ ꯇꯛꯑꯝꯕꯩꯅꯦ꯫ ꯑꯗꯨꯅ ꯃꯌꯥꯝ ꯆꯥꯛ ꯇꯣꯛꯑꯦ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯥꯅ ꯍꯥꯞꯆꯤꯜꯂꯕꯤꯌꯣ꯫ So please be safe and be healthy. Bye bye, good night.